ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯕꯣꯠ ꯑꯃꯗꯤ ꯂꯥꯟꯒ ꯃꯔꯤ ꯂꯩꯅꯕ ꯋꯥꯐꯝ ꯀꯌꯥ ꯃꯍꯥꯛꯀꯤ ꯁꯣꯁꯤꯌꯦꯜ ꯃꯤꯗꯤꯌꯥ ꯄꯣꯁꯇ ꯊꯥꯒꯠꯂꯛꯂꯤ ꯃꯗꯨꯗꯤ ꯅꯨꯡꯉꯥꯏꯅ ꯋꯥꯈꯜ ꯑꯃꯗꯅꯤ ꯂꯩꯔꯤ ꯃꯌꯥꯝꯁꯦ ꯃ꯭ꯌꯥꯟꯃꯥꯔꯒꯤ ꯏꯔꯥꯡ ꯍꯦꯛ ꯅꯦꯝꯕꯒ PDFꯅ ꯄꯥꯏꯔꯤꯕ ꯈꯨꯠꯂꯥꯏ ꯃꯌꯥꯝ ꯑꯃꯗꯤ ꯃ꯭ꯌꯥꯟꯃꯥꯔ ꯑꯥꯔꯃꯤꯗꯩ ꯂꯧꯈꯤꯕ ꯃꯌꯥꯝ ꯑꯗꯨꯅ ꯁꯣꯝꯗ ꯑꯣꯟꯖꯜꯂꯛꯂꯒ ꯇꯧꯔꯛꯀꯗꯕ ꯀꯨꯝꯍꯩꯗꯤ ꯈꯪꯗ꯭ꯔꯤꯌꯦ ꯕꯣꯠꯅꯥꯎ ꯑꯃꯗ ꯍꯨꯟꯅꯕꯒ ꯂꯥꯎꯅꯕꯒ ꯑꯁꯨꯝꯅ ꯀꯣꯔꯧꯅ ꯃꯌꯥꯝꯗ ꯊꯝꯂꯛꯂꯤ ꯑꯇꯩ ꯑꯇꯩꯗ ꯄꯉꯥꯡ ꯉꯥꯡꯕꯗ ꯌꯥꯅꯤ ATꯒꯤ ꯌꯨꯅꯤꯇꯤꯗꯗꯤ ꯁꯤꯡꯅꯗꯕꯅ ꯐꯅꯤ ꯄꯨꯡꯈꯥꯏ ꯑꯃꯗ ꯃꯦꯝꯕꯔ ꯂꯤꯁꯤꯡ ꯀꯌꯥꯅꯣ ꯄꯨꯟꯕꯁꯦ ꯀꯩꯁꯨ ꯅꯠꯇꯦꯀꯣ ꯃꯈꯥ ꯆꯠꯊꯔꯛꯄꯗ ꯏꯆꯜ ꯂꯤꯁꯤꯄ꯭ꯔꯤꯌꯥ ꯀꯥꯡꯒꯨꯖꯝꯅ ꯌꯥꯝꯅ ꯐꯖꯔꯕ ꯋꯥꯐꯝ ꯀꯌꯥ ꯄꯣꯁꯠ ꯇꯧꯔꯛꯂꯤ ꯃꯗꯨꯗꯤ ꯂꯥꯏꯔꯕꯁꯤꯡ ꯈꯛꯇꯅ ꯃꯥꯡꯖꯍꯧꯕ ꯑꯁꯤꯕ ꯏꯃꯨꯡ ꯈꯛꯇꯅ ꯀꯐꯧꯕ ꯑꯁꯣꯛꯄꯅ ꯐꯃꯨꯡꯗ ꯇꯥꯗꯨꯅ ꯂꯩꯍꯧꯕ ꯑꯩꯈꯣꯏꯒꯤꯅ ꯂꯥꯟꯗ ꯃꯇꯦꯡ ꯄꯥꯡꯉꯤ ꯍꯥꯏꯗꯅ ꯄꯨꯟꯁꯤꯒꯤ ꯀꯦꯔꯤꯌꯔꯁꯨ ꯁꯣꯛꯍꯧꯕ ꯑꯗꯨꯒ ꯃꯈꯣꯏꯒꯤꯅ ꯈꯨꯗꯣꯡꯆꯥꯕ ꯑꯅꯤꯁꯨꯕꯗ ꯍꯟꯗꯛꯀꯤ ꯂꯥꯟ ꯑꯁꯤꯗ ꯅꯦꯁꯅꯦꯜ ꯑꯃꯁꯨꯡ ꯏꯟꯇꯔꯅꯦꯁꯅꯦꯜ ꯃꯤꯗꯤꯌꯥꯁꯤꯡꯗ ꯍꯟꯖꯤꯟ ꯍꯟꯖꯤꯟ ꯃꯩꯇꯩꯅ ꯊꯣꯛꯍꯟꯕꯅꯤ ꯍꯥꯏꯗꯅ ꯃꯩꯇꯩꯁꯤꯡꯒꯤ ꯏꯖꯠ ꯍꯟꯖꯤꯟ ꯍꯟꯖꯤꯟ ꯌꯣꯟꯈꯤꯕ ꯀꯨꯀꯤꯗ ꯐꯣꯡꯅ ꯁꯄꯣꯔꯠ ꯇꯧꯈꯤꯕ ꯄꯥꯔꯇꯤ ꯑꯗꯨ ꯀꯔꯝꯕ ꯄꯥꯔꯇꯤꯅꯣ ꯄꯣꯂꯤꯇꯤꯛꯁ ꯅꯠꯇꯦ ꯃꯁꯤ ꯑꯆꯨꯝꯕ ꯈꯪꯃꯤꯟꯅꯁꯤ ꯍꯥꯏꯕꯅꯤ ꯅꯠꯇ꯭ꯔꯒ ꯋꯥꯐꯝꯁꯤ ꯍꯧꯗꯣꯛꯀꯅꯨ ꯍꯥꯏꯔꯤꯕ꯭ꯔꯥ ꯕꯣꯠ ꯃꯌꯥꯗ ꯀꯥꯎꯁꯤꯟꯅꯔꯁꯤ ꯍꯥꯏꯔꯤꯕ꯭ꯔꯥ ꯇꯁꯦꯡꯅ ꯈꯨꯇꯨꯝꯁꯤꯡꯗꯨꯅ ꯈꯥꯡꯈꯤꯕꯅꯤ ꯑꯁꯨꯝꯅ ꯕꯣꯠ ꯑꯃꯗꯤ ꯂꯥꯟꯒ ꯃꯔꯤ ꯂꯩꯅꯕ ꯄꯣꯁꯠ ꯀꯌꯥ ꯊꯥꯒꯠꯂꯛꯂꯤ